아이가 얌드래. 까이기 시에 노네. 세 부고세. 마이데다. 아이가 럭선비요. 야로이네. 이몽 문웅대부 까이기 시에 노. 야래 부그러. 타브라네야. 아이가 아목 역자르게. 레옹. 이제 레호레고. 호이. 파자레바세. 가이노 거이노 직 떠우도시보. 신음은 어들어. 아이노나다 다이네네. 따모. 라오. 마닝 파오고 라오. 잘로. 라오바. 라오. 솜사크로. 자크로바. 카라투로. ꯑꯩ ꯄꯣꯛꯄ ꯏꯃꯥꯗꯣ ꯕ꯭ꯂꯗ ꯀꯦꯟꯁꯔꯅ ꯂꯩꯈꯤꯗꯕꯅꯤ ꯑꯩ ꯍꯟꯗꯛ ꯃꯔꯛꯁꯦ ꯍꯛꯆꯥꯡꯁꯤꯁꯨ ꯌꯥꯝ ꯅꯨꯡꯉꯥꯏꯇꯦ ꯏꯁꯥꯗ ꯆꯤꯡꯅꯕ ꯑꯃ ꯐꯥꯎꯏ ꯑꯩꯈꯣꯏ ꯑꯦꯒꯥꯗ ꯌꯦꯡꯍꯜꯂꯨꯕ ꯇꯥꯔꯕꯗꯤ ꯑꯩꯅ ꯆꯤꯡꯅꯔꯤꯁꯦ ꯍꯦꯛ ꯑꯣꯏꯔꯝꯃꯕ ꯏꯃꯨꯡꯗ ꯑꯋꯥꯕ ꯑꯃ ꯑꯣꯏꯅꯔꯅꯤ ꯑꯗꯨꯒꯤꯅꯦ ꯑꯩꯅ ꯅꯪꯒꯤ ꯅꯅꯥꯛꯇ ꯂꯥꯛꯏꯁꯦ ꯑꯗꯣ ꯕ꯭ꯂꯗ ꯇꯦꯁ ꯀꯩꯀꯩꯗꯤ ꯇꯧꯗꯕ ꯌꯥꯔꯣꯏ ꯑꯗꯨ ꯄꯨꯝꯅꯃꯛꯇꯣ ngasi ꯇꯧꯊꯣꯛꯑꯁꯦ ꯅꯪꯒꯤ ꯐꯥꯁ ꯇ꯭ꯔꯤꯠꯃꯦꯟꯗꯣ ꯍꯥꯟꯅ ꯂꯧꯈꯣ ꯍꯣꯏ ꯌꯦꯡꯁꯦ ꯌꯥꯝꯅ ꯐꯕ ꯑꯩꯒ ꯑꯃꯅ ꯏꯁꯥꯕꯨ ꯃꯃꯧ ꯑꯣꯏꯖꯔꯒꯦꯅ ꯍꯥꯏꯔꯤꯕ ꯑꯗꯣ ꯅꯨꯄꯥꯗꯨꯁꯨ ꯀꯣꯂꯦꯖ ꯑꯣꯖꯥ ꯑꯣꯏꯔ ꯃꯥꯜꯂꯦ ꯑꯗꯨꯒꯤ ꯁꯨꯝ ꯈꯟꯅꯁꯦꯅ ꯀꯧꯕꯅꯤꯗ ꯅꯕꯨꯡ ꯍꯣꯏ ꯅꯣꯏ ꯅꯅꯝꯃ ꯍꯣꯏꯒꯁꯨ ꯈꯪꯅꯕ ꯃꯤ ꯑꯣꯏꯔ ꯃꯥꯜꯂꯦ ꯑꯗꯨꯕꯨꯗꯤ ꯑꯍꯜ ꯂꯃꯟ ꯌꯥꯎꯅ ꯁꯤꯟꯅꯔꯤꯕꯅꯤꯅ ꯁꯣꯏꯗꯅ ꯌꯥꯔꯛꯀꯅꯤꯗ ꯌꯨꯝ ꯑꯝꯇ ꯄꯥꯅꯤꯡꯗ꯭ꯔꯦꯗ ꯏꯃꯥ ꯁꯨꯃꯥꯏ ꯁꯨꯝ ꯂꯩꯕꯁꯤ ꯀꯩ ꯀꯥꯏꯒꯦ ꯏꯃꯥ